ꯍꯥꯏꯕ ꯍꯧꯖꯤꯛ ꯍꯧꯖꯤꯛ ꯑꯩꯈꯣꯏ ꯃꯥꯏꯕ ꯎꯔꯨꯛ ꯃꯥꯏꯕꯒ ꯇꯧꯔꯒ ꯑꯩꯈꯣꯏ ꯎꯔꯨꯛ ꯃꯥꯏꯕꯁꯤ ꯇꯧꯔꯒ ꯑꯩꯈꯣꯏ ꯍꯧꯖꯤꯛ ꯃꯐꯝ ꯑꯁꯤꯗ ꯑꯩꯈꯣꯏ ꯆꯥꯗꯣꯡꯒꯤ ꯌꯥꯝꯅ ꯆꯥꯎꯔꯕ ꯏꯁꯤꯡ ꯑꯩꯈꯣꯏꯒꯤ ꯔꯤꯖꯥꯔꯚꯔ ꯍꯥꯏꯇꯥꯔꯦ ꯂꯦꯛ ꯆꯤꯡꯕ ꯑꯁꯤꯗ ꯑꯩꯈꯣꯏ ꯋꯦꯇꯤꯡ ꯑꯃ ꯑꯩꯈꯣꯏ ꯗ꯭ꯔꯥꯏꯚꯔꯒ 1 2 3 4 5 6 ꯑꯩꯈꯣꯏ ꯏꯃꯨꯡ ꯃꯅꯨꯡ ꯂꯩꯈꯤꯕꯗꯒꯤ ꯃꯔꯤ ꯃꯇꯥ ꯆꯤꯡꯊꯣꯛꯄ ꯑꯃꯒ ꯑꯩꯈꯣꯏ ꯃꯥꯏꯕꯒ ꯇꯧꯔꯒ ꯑꯩꯈꯣꯏ ꯃꯐꯝ ꯑꯁꯤꯗ ꯁꯦꯌꯔ ꯇꯧꯏ ꯍꯧꯖꯤꯛ ꯍꯧꯖꯤꯛ ꯍꯥꯏꯔꯤꯕ ꯖꯒꯥꯁꯤ ꯑꯩꯈꯣꯏ ꯃꯥꯏꯕꯁꯤꯅ ꯀꯟꯅ ꯑꯩꯈꯣꯏꯅ OMCM ꯃꯨꯁꯂꯤꯝ ꯀꯥꯎꯟꯁꯤꯜꯒꯤ ꯃꯥꯏꯀꯩꯗꯒꯤ ꯑꯩꯈꯣꯏꯅ ꯃꯥꯏꯕꯁꯤꯗ ꯍꯥꯏꯖꯔꯨꯕꯅꯤ ꯑꯗꯨ ꯌꯥꯔꯒꯗꯤ ꯑꯃꯨꯛꯇꯪ ꯃꯇꯨꯡ ꯄꯨꯕꯤꯔꯒ ꯑꯉꯥꯡꯁꯤꯒ ꯃꯇꯦꯡ ꯄꯥꯡꯕꯤꯅꯕ ꯑꯩꯈꯣꯏ ꯂꯩꯕꯥꯛꯀꯤ ꯑꯣꯏꯕ ꯑꯃꯗꯤ ꯂꯩꯖꯔꯤꯕ ꯑꯩꯈꯣꯏ ꯏꯔꯨꯞ ꯑꯉꯥꯡ ꯑꯣꯏꯕ ꯈꯨꯟꯌꯥꯁꯤꯡꯁꯤꯒꯤ ꯅꯨꯡꯉꯥꯏꯇꯕꯁꯤ ꯌꯦꯡꯉꯒ ꯑꯗꯨ ꯁꯣꯏꯗꯅ ꯃꯁꯤ ꯑꯩꯈꯣꯏ ꯐꯪꯒꯅꯤ ꯍꯥꯏꯕꯒꯤ ꯊꯥꯖꯕꯗꯨ ꯃꯄꯨꯅ ꯆꯥꯟꯕꯤꯔꯒꯗꯤ ꯏꯁꯣꯔꯅ ꯑꯩꯈꯣꯏ ꯊꯧꯅꯤꯖꯔꯒ ꯃꯁꯤ ꯐꯪꯍꯟꯕꯤꯕ ꯂꯩꯈꯤꯗ꯭ꯔꯕ ꯏꯃꯨꯡ ꯃꯅꯨꯡꯒꯤ ꯑꯋꯥꯕꯁꯤ ꯀꯣꯛꯅꯕꯒꯤꯗꯃꯛꯇ ꯑꯩꯈꯣꯏꯅ ꯀꯟꯅ ꯍꯣꯠꯅꯖꯔꯤ OMCMꯒꯤ ꯃꯥꯏꯀꯩꯗꯒꯤ ꯍꯥꯏꯕ ꯋꯥꯐꯝ ꯑꯁꯦ ꯑꯩꯈꯣꯏ ꯊꯝꯖꯔꯤ ꯃꯌꯥꯝꯁꯨ ꯏꯁꯣꯔꯅ ꯈꯨꯔꯨꯝꯕꯤꯌꯨ ꯊꯦꯡꯛ ꯌꯨ